Good morning. ꯉꯁꯤꯁꯦ ꯑꯩꯈꯣꯏꯒꯤ ꯅꯣꯡꯃꯥꯏꯖꯤꯡ ꯅꯨꯃꯤꯠꯀꯣ, ꯅꯣꯡꯃꯥꯏꯖꯤꯡ ꯅꯨꯃꯤꯠꯀꯤ ꯀꯥꯔꯠꯀꯤ ꯃꯦꯁꯦꯖ ꯌꯦꯡꯉꯁꯦꯀꯣ꯫ ꯅꯣꯡꯃꯥꯏꯖꯤꯡ ꯍꯥꯏꯔꯒꯗꯤ, ꯅꯣꯡꯃꯥꯏꯖꯤꯡꯒꯤ ꯅꯝꯕꯔ ꯍꯥꯏꯅ ꯍꯥꯏꯔꯒꯗꯤ ꯅꯝꯕꯔꯁꯦ 156 ꯂꯩꯔꯦꯀꯣ꯫ ꯍꯥꯏꯗꯤ ꯑꯩꯈꯣꯏꯒꯤ ꯅꯣꯡꯃꯥꯏꯖꯤꯡꯒꯤ ꯑꯦꯟꯖꯦꯜ ꯅꯝꯕꯔꯁ ꯍꯥꯏꯅ ꯍꯥꯏꯔꯒꯗꯤ 156 ꯑꯃ ꯂꯩꯔꯦ, ꯑꯗꯨꯒ ꯀꯂꯔꯗꯅ ꯄꯤꯡꯛ ꯀꯂꯔꯒꯨꯝꯕ ꯀꯩꯒꯨꯝꯕ ꯑꯗꯨꯃꯥꯏꯅ ꯑꯩꯈꯣꯏꯅ ꯌꯨꯁ ꯇꯧꯕꯤꯕ ꯌꯥꯏꯀꯣ꯫ ꯅꯝꯕꯔꯁꯦ 156 ꯂꯩꯔꯦ, ꯑꯗꯨꯒ ꯀꯂꯔꯅ ꯄꯤꯡꯛ, ꯑꯗꯨꯒ ꯆꯥꯛ ꯊꯣꯡꯕꯗ ꯍꯥꯞꯄꯁꯦ ꯆꯤꯅꯤ ꯑꯉꯥꯡꯕꯒꯨꯝꯕ ꯀꯩꯒꯨꯝꯕ ꯈꯤꯇꯪ ꯍꯥꯞꯄꯤꯌꯨꯀꯣ꯫ ꯑꯗꯨꯃꯥꯏꯅ ꯇꯧꯕ ꯌꯥꯏꯀꯣ ꯅꯣꯡꯃꯥꯏꯖꯤꯡ ꯅꯨꯃꯤꯠꯁꯦ꯫ ꯑꯗꯣ ꯑꯍꯥꯟꯕꯗ ꯑꯩꯈꯣꯏꯒꯤ ꯀꯩꯅꯣ ꯌꯦꯡꯉꯁꯦꯀꯣ, ꯍꯥꯏꯗꯤ ꯀꯥꯔꯠꯀꯤ ꯃꯦꯁꯦꯖ ꯌꯦꯡꯉꯁꯦ, ꯑꯗꯨꯒ ꯇꯥꯏꯃꯤꯡ ꯑꯐꯕꯁꯨ ꯍꯥꯏꯐꯦꯠꯇꯪ ꯍꯥꯏꯖꯔꯛꯑꯒꯦꯀꯣ꯫ ꯑꯗꯣ ꯁꯤꯗ ꯑꯩ ꯀꯥꯔꯠ ꯁꯨꯃꯥꯏꯅ ꯂꯧꯊꯣꯛꯑꯦꯀꯣ꯫ ꯄꯤꯡꯛ ꯀꯂꯔ ꯀꯥꯔꯠ ꯑꯣꯏꯅ ꯂꯧꯊꯣꯛꯑꯦ, ꯅꯣꯡꯃꯥꯏꯖꯤꯡ ꯑꯣꯏꯕꯒꯤꯀꯣ꯫ ꯁꯤ ꯂꯩꯔꯦꯀꯣ, ꯀꯥꯔꯠ ꯑꯍꯨꯝꯁꯦꯀꯣ꯫ ꯀꯥꯔꯠ ꯅꯝꯕꯔ 1 ꯈꯟꯁꯤꯔꯥ, ꯀꯥꯔꯠ ꯅꯝꯕꯔ 2 ꯈꯟꯁꯤꯔꯥ, ꯅꯠꯇ꯭ꯔꯒ ꯀꯥꯔꯠ ꯅꯝꯕꯔ 3 ꯈꯟꯁꯤꯔꯥ ꯑꯃ ꯈꯜꯂꯁꯦꯀꯣ꯫ ꯍꯥꯏꯗꯤ ꯀꯥꯔꯠ ꯅꯝꯕꯔ 1 ꯆꯨꯁ ꯇꯧꯕ ꯌꯦꯡꯉꯁꯦꯀꯣ꯫ ꯁꯤ ꯂꯩꯁꯦ ꯑꯃꯈꯛ ꯀꯟꯐ꯭ꯌꯨꯁꯟꯁꯀꯨꯝꯕ ꯂꯩꯒꯅꯤꯀꯣ ꯈꯔ ꯉꯁꯤꯁꯦ ꯍꯥꯏꯇꯥꯔꯦꯀꯣ꯫ ꯆꯃꯝꯅꯕ, ꯕꯤꯕꯨꯂꯥ ꯆꯨꯕ ꯍꯥꯏꯇꯥꯔꯦꯀꯣ꯫ ꯋꯥꯈꯜ ꯑꯣꯏꯔꯣ, ꯑꯃ ꯑꯣꯏꯔꯣ, ꯅꯨꯡꯉꯥꯏꯇꯕ ꯈꯣꯠꯇꯕ ꯁꯤꯒꯨꯝꯕ ꯃꯌꯥꯝꯁꯤꯅ ꯇꯔꯪ ꯆꯠꯄꯒꯤ ꯇꯥꯏꯞꯇ ꯑꯃ ꯇꯧꯕꯗꯣ ꯑꯃꯈꯛ꯫ ꯑꯗꯨꯒ ꯑꯃꯁꯨ ꯂꯩꯅꯀꯣ, ꯍꯥꯏꯗꯤ ꯍꯥꯏꯗꯣꯛꯐꯝꯁꯨ ꯂꯩꯇꯕ, ꯑꯩꯅ ꯑꯩꯒꯤ ꯅꯨꯡꯉꯥꯏꯇ꯭ꯔꯤꯁꯦ ꯀꯩꯅꯣ ꯍꯥꯏꯕꯗꯣ ꯍꯥꯏꯇꯥꯔꯦ꯫ ꯋꯥꯈꯜꯁꯦ ꯋꯥꯕ ꯍꯥꯏꯇꯥꯔꯦ, ꯀꯩꯁꯨ ꯅꯠꯇꯕꯤꯗ ꯋꯥꯈꯜꯁꯦ ꯈꯤꯇꯪ ꯋꯥꯕ ꯈꯣꯠꯄ ꯑꯗꯨꯃꯥꯏꯅ ꯑꯣꯏꯅ ꯑꯣꯏꯀꯣ꯫ ꯋꯥꯈꯜ ꯋꯥꯕ ꯈꯣꯠꯄ ꯑꯗꯨꯗꯨꯃꯗꯤ ꯂꯩꯖꯈ꯭ꯔꯦ ꯇꯥꯔꯁꯨ ꯉꯁꯥꯏꯒꯤ ꯊꯥ ꯑꯃꯁꯨ ꯊꯣꯛꯏꯅ ꯀꯥꯔꯠꯁꯤꯗ, ꯊꯥꯁꯤꯗꯒꯤ ꯃꯉꯥꯜ ꯑꯃꯁꯨ ꯂꯥꯛꯏꯅꯀꯣ꯫ ꯊꯥꯁꯤꯗꯒꯤ ꯃꯉꯥꯜ ꯑꯃꯁꯨ ꯂꯥꯛꯏꯕꯅꯤꯅ ꯍꯥꯏꯗꯤ ꯂꯩꯅꯀꯣ, ꯁꯤꯗ ꯂꯩꯅꯀꯣ, ꯑꯦꯕ꯭ꯔꯤꯊꯤꯡ ꯀꯩꯅꯣ ꯇꯧꯔꯒꯁꯨ ꯍꯥꯏꯗꯤ ꯄ꯭ꯔꯣꯕ꯭ꯂꯦꯝꯁ ꯂꯩꯔ ꯈꯣꯠꯂꯒꯁꯨꯀꯣ ꯂꯝꯕꯤꯗꯤ ꯑꯗꯨꯝ ꯂꯥꯛꯀꯅꯤꯀꯣ ꯁꯣꯏꯗꯅ ꯑꯩꯉꯣꯟꯗ꯫ ꯑꯗꯨꯅ ꯍꯥꯏꯗꯤ ꯑꯩꯒꯤ ꯅꯨꯡꯉꯥꯏꯇꯕ ꯑꯣꯏꯔꯣ ꯑꯃ ꯑꯣꯏꯔꯣ ꯁꯤꯒꯨꯝꯕ ꯍꯥꯏꯅ ꯁꯨꯃꯥꯏꯅ ꯍꯥꯏꯗꯤ ꯂꯣꯠꯂꯒ ꯈꯣꯠꯂꯒ ꯊꯝꯃꯤꯁꯦ ꯑꯃꯈꯛ ꯌꯥꯔꯤꯉꯩ ꯍꯥꯏꯗꯣꯛꯄ ꯅꯨꯡꯉꯥꯏꯇꯦꯅ ꯈꯜꯂꯁꯦꯕꯀꯣ꯫ ꯍꯥꯏꯗꯤ ꯏꯁꯥꯗꯒꯤꯀꯣ, ꯍꯥꯏꯗꯤ ꯆꯠꯍꯟꯈꯤꯕ ꯑꯣꯏꯅ ꯑꯣꯏꯕꯗꯣ ꯍꯥꯏꯇꯥꯔꯦꯀꯣ꯫ ꯑꯁ, ꯑꯩ ꯈꯜꯂꯔꯣꯏꯒꯦꯗ ꯈꯣꯠꯂꯔꯣꯏꯒꯦꯗ ꯍꯥꯏꯅ ꯑꯗꯨꯃꯥꯏꯅ ꯈꯜꯂꯒ, ꯁꯤꯁꯤꯅ ꯑꯩꯈꯣꯏꯒꯤ ꯅꯝꯕꯔ 1 ꯀꯥꯔꯠ ꯂꯩꯔꯦꯀꯣ꯫ ꯅꯝꯕꯔ 2 ꯀꯣ, ꯅꯝꯕꯔ 2ꯒꯤꯅ ꯁꯤꯗ ꯂꯩꯁꯦꯀꯣ, ꯈꯟꯐꯝ ꯈꯪꯗꯕ ꯁꯤ ꯂꯩꯁꯦꯀꯣ꯫ ꯈꯟꯐꯝ ꯈꯪꯗꯕ, ꯊꯕꯛꯇꯒ ꯍꯥꯏꯔꯒꯗꯤ ꯊꯕꯛ ꯈꯟꯐꯝ ꯈꯪꯗꯕ ꯅꯨꯄꯤ ꯑꯅꯤꯒ ꯂꯩꯀꯣ꯫ ꯔꯤꯂꯦꯁꯟꯁꯤꯞꯇꯒ ꯍꯥꯏꯔꯒꯅ ꯀꯔꯝꯕ ꯈꯟꯗꯣꯏꯅꯣ ꯀꯥꯏꯅ ꯈꯟꯕꯗꯣ ꯑꯃꯈꯛ ꯑꯗꯨꯃꯥꯏꯅ ꯇꯧꯔꯒꯅꯤꯀꯣ ꯁꯤꯗ ꯂꯩꯅꯀꯣ꯫ ꯍꯥꯏꯗꯤ ꯊꯕꯛꯇꯒ ꯍꯥꯏꯔꯒꯁꯨ ꯏꯝꯄꯣꯔꯇꯦꯟ ꯂꯣꯏ ꯑꯣꯏꯕꯗꯣ ꯊꯕꯛꯇꯁꯨ꯫ ꯔꯤꯂꯦꯁꯟꯁꯤꯞ ꯀꯥꯏꯅ ꯍꯥꯏꯔꯁꯦ, ꯍꯥꯏꯗꯤ ꯔꯤꯂꯦꯁꯟꯁꯤꯞ ꯑꯅꯤꯒ ꯍꯥꯏꯔꯒ ꯂꯩꯕꯗꯣ ꯑꯃꯈꯛ ꯑꯗꯨꯒꯤ ꯇꯥꯏꯞꯅꯤꯀꯣ ꯁꯤ ꯂꯩꯁꯦꯀꯣ꯫ ꯑꯗꯣ ꯉꯁꯥꯏꯒꯤ ꯁꯤꯁꯦ ꯑꯩꯈꯣꯏꯅ ꯁꯤꯒꯤ ꯄꯤꯡꯛ ꯀꯥꯔꯠꯁꯦ ꯑꯩꯈꯣꯏꯒꯤ ꯔꯤꯂꯦꯁꯟꯁꯤꯞꯀꯤ ꯀꯥꯔꯠ ꯑꯣꯏꯀꯣ꯫ ꯇꯥꯔꯦ, ꯔꯤꯂꯦꯁꯟꯁꯤꯞ ꯈꯛꯇꯪꯒꯤ ꯋꯥꯅ ꯑꯩꯅ ꯁꯨꯝ ꯉꯁꯤ ꯄꯤꯡꯛ ꯀꯂꯔ ꯂꯧꯊꯣꯛꯄ ꯋꯥꯅꯤ, ꯉꯁꯥꯏ ꯔꯤꯂꯦꯁꯟꯁꯤꯞ ꯈꯛꯇꯪꯒꯤ ꯍꯥꯏꯕ ꯂꯩꯇꯦꯀꯣ꯫ ꯊꯕꯛ ꯂꯣꯏꯅ ꯏꯝꯄꯣꯔꯇꯦꯟ ꯑꯣꯏꯕ, ꯅꯠꯇ꯭ꯔꯒ ꯍꯥꯏꯗꯤꯀꯣ ꯆꯃꯝꯅꯕ ꯀꯔꯣꯝꯗ ꯍꯥꯟꯅ ꯆꯠꯇꯣꯏꯅꯣ, ꯀꯩ ꯍꯥꯟꯅ ꯇꯧꯗꯣꯏꯅꯣ ꯀꯥꯏꯅ ꯈꯪꯗꯕꯗꯣ ꯑꯗꯨꯗꯨꯅꯤꯀꯣ ꯁꯤ ꯂꯩꯁꯦꯀꯣ꯫ ꯑꯗꯨꯅ ꯗꯤꯁꯥꯏꯠ ꯇꯧꯕ ꯉꯝꯗꯕ ꯍꯥꯏꯇꯥꯔꯦꯀꯣ, ꯀꯩꯅꯣꯝꯃ ꯇꯧꯒꯦ ꯍꯥꯏꯅ ꯈꯟꯕ ꯃꯇꯝꯗ꯫ ꯑꯗꯨꯃ ꯂꯩꯔꯦꯀꯣ꯫ ꯅꯝꯕꯔ 3 ꯀꯣ, ꯅꯝꯕꯔ 3 ꯈꯟꯕꯉꯩꯒꯤ ꯑꯣꯏꯅ ꯍꯥꯏꯔꯒꯗꯤ ꯁꯤ ꯂꯥꯏꯁꯦꯀꯣ, ꯃꯥꯏ ꯄꯥꯛꯄ ꯑꯣꯏꯀꯣ, ꯊꯕꯛ ꯇꯧꯕ ꯃꯇꯝꯗ ꯃꯥꯏ ꯄꯥꯛꯄ, ꯃꯪꯒꯣꯜ ꯑꯣꯏꯕ, ꯑꯩꯅ ꯇꯧꯔꯨꯕ ꯊꯕꯛꯇ ꯑꯗꯨꯃꯥꯏꯅ ꯇꯧꯔꯒ, ꯇꯥꯏꯃꯤꯡꯁꯤꯅ ꯑꯌꯨꯛꯀꯤ ꯄꯨꯡ 6:30ꯗꯩꯅ 11ꯒ ꯃꯤꯅꯤꯠ 14 ꯐꯥꯎ ꯂꯩꯔꯦꯀꯣ꯫ ꯑꯗꯒꯤ ꯑꯃꯨꯛ 12ꯒ ꯃꯤꯅꯤꯠ 49ꯗꯩꯅ ꯄꯨꯡ 2ꯒ ꯃꯤꯅꯤꯠ 24 ꯐꯥꯎ ꯂꯩꯔꯦ꯫ ꯑꯗꯨꯒ ꯑꯃꯅ ꯅꯨꯡꯗꯥꯡꯒꯤꯅ 5ꯒ ꯃꯤꯅꯤꯠ 34ꯗꯒꯤꯅ 9ꯒ ꯃꯤꯅꯤꯠ 49 ꯐꯥꯎ ꯂꯩꯔꯦ꯫ ꯑꯗꯨꯒ ꯀꯩꯅꯣꯒꯤꯅꯀꯣ, ꯑꯍꯤꯡ ꯅꯣꯡꯌꯥꯏꯒꯤꯅ 12ꯒ ꯃꯤꯅꯤꯠ 40ꯗꯒꯤꯅ ꯄꯨꯡ 2ꯒ ꯃꯤꯅꯤꯠ 5 ꯐꯥꯎ ꯂꯩꯔꯦꯀꯣ꯫ ꯅꯣꯡꯉꯥꯜꯂꯝꯗꯥꯏꯒꯤꯅ 3:30ꯗꯩꯅ 4ꯒ ꯃꯤꯅꯤꯠ 55 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯐꯕ ꯇꯥꯏꯃꯤꯡꯀꯣ꯫ ꯑꯗꯣ ꯁꯤ ꯂꯩꯔꯦ ꯑꯩꯈꯣꯏꯒꯤ ꯗꯦꯂꯤ ꯀꯥꯔꯠ ꯃꯦꯁꯦꯖ ꯃꯌꯥꯝ꯫ Thank you.